ꯃꯅꯤꯄꯨꯔ ꯑꯦꯁꯦꯝꯕ꯭ꯂꯤ ꯗꯤꯖꯣꯜꯚ ꯇꯧꯔꯒ ꯅꯧꯅ ꯏꯂꯦꯛꯁꯟ ꯄꯥꯡꯊꯣꯛꯄꯅ ꯑꯆꯨꯝꯕ ꯈꯣꯡꯊꯥꯡ ꯑꯣꯏꯒꯅꯤ ꯍꯥꯏꯗꯅ MPCCꯒꯤ ꯄ꯭ꯔꯁꯤꯗꯦꯟꯠ ꯑꯣꯖꯥ ꯃꯦꯘꯆꯟꯗ꯭ꯔꯅ ꯊꯝꯂꯛꯂꯤ꯫ ꯑꯣꯖꯥꯅ ꯉꯁꯥꯏꯁꯨ ꯄꯟꯕꯤꯈ꯭ꯔꯦꯀꯣ, ꯃꯁꯤꯒꯤ ꯑꯦꯁꯦꯝꯕ꯭ꯂꯤ ꯗꯤꯖꯣꯜꯚ ꯇꯧꯕ ꯇꯧꯗꯕꯁꯦ ꯍꯟꯗꯛꯀꯤ ꯂꯥꯛꯀꯗꯧꯔꯤꯕ ꯐꯦꯕ꯭ꯔꯨꯋꯥꯔꯤꯒꯤ ꯇꯥꯡ 13ꯁꯤꯐꯥꯎꯒꯤ ꯃꯅꯨꯡꯗ ꯈꯪꯒꯗꯧꯔꯤꯕꯅꯤ ꯑꯣꯖꯥ꯫ ꯑꯗꯨꯃꯛꯄꯨ ꯃꯁꯤ ꯌꯧꯗ꯭ꯔꯤꯉꯩꯗ ꯗꯤꯖꯣꯜꯚ ꯇꯧꯕ ꯍꯥꯏꯕꯁꯤꯃꯛꯁꯨ ꯑꯣꯖꯥ ꯑꯩꯈꯣꯏꯀꯣ, ꯑꯗꯨꯒꯤ ꯃꯃꯥꯡꯗ ꯑꯩꯈꯣꯏꯅ ꯌꯦꯡꯕ ꯌꯥꯔꯤꯁꯤ ꯀꯣꯡꯒ꯭ꯔꯦꯁꯀꯤ ꯃꯥꯏꯀꯩꯗꯒꯤ ꯍꯥꯏꯔꯤꯕ ꯄ꯭ꯔꯁꯤꯗꯦꯟꯠ ꯔꯨꯜꯁꯤ ꯂꯥꯛꯇ꯭ꯔꯤꯉꯩꯒꯤ ꯃꯃꯥꯡꯗ, ꯍꯥꯏꯗꯤ ꯃꯈꯣꯏ ꯐꯝ ꯊꯥꯗꯣꯛꯑꯣ, ꯄ꯭ꯔꯁꯤꯗꯦꯟꯠ ꯔꯨꯜ ꯂꯥꯛꯄꯅ ꯍꯦꯟꯅ ꯐꯔꯦ ꯍꯥꯏꯗꯅ ꯍꯥꯏꯔꯝꯃꯤꯕꯅꯤ꯫ ꯍꯥꯏꯔꯕ ꯃꯇꯨꯡꯗ ꯄ꯭ꯔꯁꯤꯗꯦꯟꯠ ꯔꯨꯜ ꯂꯥꯛꯑꯀꯥꯟꯁꯤꯗ ꯍꯧꯖꯤꯛꯅ ꯑꯃꯨꯛ ꯄ꯭ꯔꯁꯤꯗꯦꯟꯠ ꯔꯨꯜꯁꯤ ꯃꯌꯥꯝꯅ ꯑꯦꯛꯁꯄꯦꯛ ꯇꯧꯔꯝꯕ ꯃꯤꯂꯤꯇꯔꯤ ꯀ꯭ꯔꯦꯛꯗꯥꯎꯟꯒ ꯇꯧꯒꯗ꯭ꯔꯥ ꯈꯣꯠꯀꯗ꯭ꯔꯥ ꯍꯥꯏꯕꯗꯨꯒꯤ ꯋꯥꯡꯃꯗ ꯑꯃꯨꯛ ꯂꯥꯛꯈꯠꯂꯕꯅꯤꯅ, ꯄꯦꯟꯗ꯭ꯔꯕꯅꯤꯅ ꯄꯣꯄꯨꯂꯔ ꯒꯚꯔꯟꯃꯦꯟꯠ ꯑꯃꯃꯨꯛ ꯗꯤꯃꯥꯟ ꯇꯧꯔꯤꯅꯦꯕ ꯑꯣꯖꯥ꯫ ꯑꯗꯨꯃꯛꯄꯨ ꯑꯣꯖꯥꯅ ꯉꯁꯥꯏ ꯍꯥꯏꯐꯦꯠꯇꯤ ꯊꯝꯕꯤꯈ꯭ꯔꯦ꯫ ꯑꯗꯨꯕꯨ ꯉꯁꯥꯏꯒꯤ ꯑꯣꯄꯣꯖꯤꯁꯟꯒꯤ ꯃꯥꯏꯀꯩꯗꯒꯤ ꯁꯤꯒꯨꯝꯂꯕ ꯑꯃꯨꯛ ꯊꯝꯃꯛꯏꯕꯁꯤ, ꯃꯈꯣꯏꯁꯤ ꯑꯣꯄꯣꯖꯤꯁꯟꯒ ꯔꯨꯂꯤꯡꯒꯁꯤ ꯃꯥꯒꯤ ꯃꯥꯒꯤ ꯑꯅꯤꯡꯕ, ꯃꯥꯒꯤ ꯃꯥꯒꯤ ꯃꯦꯟꯗꯦꯠꯇꯨꯒꯤ ꯃꯇꯨꯡ ꯏꯟꯅ, ꯑꯣꯖꯥꯅꯁꯨ ꯉꯁꯥꯏ ꯃꯣꯏ ꯃꯇꯝ ꯃꯇꯝꯒꯤ ꯃꯇꯨꯡ ꯏꯟꯅ ꯁ꯭ꯂꯣꯒꯥꯟꯁꯨ ꯑꯗꯨꯝ ꯂꯥꯎꯏ, ꯑꯗꯒꯤ ꯔꯣꯡ ꯅꯦꯔꯦꯇꯤꯞ, ꯑꯗꯨꯒ ꯑꯦꯂꯤꯒꯦꯁꯟ ꯑꯗꯨꯃꯛ ꯇꯧꯅꯩ ꯍꯥꯏꯕꯁꯦ ꯃꯤꯌꯥꯝꯅꯗꯤ ꯈꯪꯉꯦ꯫ ꯑꯗꯨꯃꯛꯄꯨ ꯍꯧꯖꯤꯛꯁꯤ ꯆꯍꯤꯁꯦ ꯂꯣꯏꯁꯤꯜꯂꯛꯀꯗꯧꯔꯦ꯫ ꯁꯤꯒꯤ ꯃꯇꯥꯡꯁꯤꯗ ꯑꯩꯈꯣꯏꯅ ꯑꯦꯁꯦꯝꯕ꯭ꯂꯤ ꯗꯤꯖꯣꯜꯚ ꯇꯧꯔꯒ ꯑꯅꯧꯕ ꯃꯦꯟꯗꯦꯠ ꯑꯃ ꯌꯦꯡꯕ ꯍꯥꯏꯗꯅ ꯑꯣꯖꯥ ꯃꯦꯘꯆꯟꯗ꯭ꯔꯅ ꯊꯝꯃꯛꯏꯕ ꯁꯤꯒꯤ ꯁ꯭ꯇꯦꯠꯃꯦꯟꯠꯁꯤꯗ ꯑꯣꯖꯥꯒꯤ ꯑꯣꯏꯕ ꯄꯣꯏꯟꯠ ꯑꯣꯐ ꯚ꯭ꯌꯨꯗꯤ ꯑꯣꯖꯥ ꯀꯃꯥꯏꯅ ꯊꯝꯕꯤꯅꯤꯡꯉꯤ? ꯃꯥꯗꯤ ꯀꯪꯒ꯭ꯔꯦꯁꯀꯤ ꯄ꯭ꯔꯁꯤꯗꯦꯟꯠ ꯑꯣꯏꯕꯅꯤꯅ ꯑꯗꯨꯝ ꯍꯥꯏꯕ ꯇꯥꯕꯅꯤ꯫ ꯃꯁꯤ ꯑꯩꯅ ꯑꯣꯏꯔꯁꯨ, ꯅꯪꯅ ꯑꯣꯏꯔꯁꯨ ꯑꯗꯨꯝ ꯍꯥꯏꯅꯦꯕꯀꯣ꯫ ꯍꯥꯏꯗꯤ ꯄꯣꯂꯤꯇꯤꯀꯦꯜ ꯄꯥꯔꯇꯤꯒꯤꯗꯤ ꯃꯥꯒꯤꯗꯤ ꯑꯅꯗꯔ, ꯃꯥꯅ ꯑꯩꯈꯣꯏ ꯔꯨꯂꯤꯡ ꯄꯣꯖꯤꯁꯟ ꯑꯃꯗ ꯂꯩꯒꯦ ꯍꯥꯏꯇꯥꯔꯒꯗꯤ ꯃꯁꯥꯅ ꯄꯤꯄꯜꯗꯒꯤ ꯃꯦꯟꯗꯦꯠ ꯑꯃ ꯂꯧꯗ꯭ꯔꯗꯤ ꯀꯃꯥꯏꯅ ꯑꯣꯏꯅꯤ? ꯃꯁꯥꯅ ꯑꯗꯨꯒꯤ ꯆꯥꯡꯌꯦꯡꯅꯁꯤ ꯍꯥꯏꯕꯒꯤ ꯋꯥꯅꯦꯕ꯫ ꯑꯗꯨ ꯃꯥꯏꯊꯤꯔꯒ ꯂꯩꯔꯤꯕ ꯃꯤ ꯑꯃꯅꯗꯤ ꯃꯁꯥꯅ ꯑꯅꯗꯔ ꯃꯥꯏ ꯄꯥꯛꯄ ꯑꯃ ꯂꯥꯛꯀꯦ ꯍꯥꯏꯇꯥꯔꯒꯗꯤ ꯆꯥꯡꯌꯦꯡ ꯑꯃ ꯆꯪꯗꯅꯗꯤ ꯌꯥꯕ ꯅꯠꯇꯦꯗꯣ꯫ ꯑꯗꯨꯒꯤ ꯆꯥꯡꯌꯦꯡꯗꯨ ꯇꯧꯁꯤ ꯁꯨꯝ ꯍꯥꯏꯕꯒꯤ ꯋꯥꯅꯦꯕꯀꯣ꯫ ꯑꯗꯨ ꯃꯤꯒꯤꯁꯨ ꯆꯥꯡꯌꯦꯡ ꯇꯧꯗꯣꯔꯤꯕ ꯃꯤꯗꯨꯅ ꯃꯥꯒꯤ ꯄꯣꯖꯤꯁꯟ ꯈꯣꯡ ꯇꯦꯛꯏꯉꯩ ꯅꯠꯇ꯭ꯔꯒ ꯈꯨꯠ ꯇꯦꯛꯏꯉꯩꯗ ꯑꯩ ꯌꯥꯔꯦ ꯊꯣꯛꯂꯛꯑꯣꯏꯕ꯫ ꯑꯩ ꯉꯝꯃꯤ ꯄꯣꯖꯤꯁꯟꯗꯨꯗ ꯑꯗꯨꯝ ꯑꯩ ꯑꯗꯨꯝ ꯁ꯭ꯇꯦꯟ ꯇꯧꯔ ꯂꯩꯅꯦꯕꯀꯣ꯫ ꯑꯩꯁꯨ ꯑꯩ ꯌꯥꯔꯦ ꯍꯥꯏꯕ ꯀꯥꯟꯗ ꯊꯣꯛꯂꯛꯀꯗꯣꯏꯅꯦꯕꯀꯣ꯫ ꯑꯗꯨ ꯑꯗꯨꯒꯤ ꯇꯥꯟꯖꯥ ꯑꯗꯨꯝ ꯉꯥꯏꯅꯕꯒꯤ ꯋꯥꯅꯦꯕꯀꯣ꯫ ꯑꯗꯨꯅ ꯃꯥꯗꯤ ꯑꯗꯨꯝ ꯃꯥ ꯑꯗꯨꯝ ꯍꯥꯏ ꯂꯩꯅꯤ, ꯃꯔꯝꯗꯤ ꯃꯥ ꯑꯗꯨ ꯑꯅꯗꯔ ꯃꯥ ꯆꯥꯡꯌꯦꯡ ꯑꯃ ꯌꯥꯎꯗ꯭ꯔꯤꯐꯥꯎꯗꯤ ꯃꯥꯅ ꯔꯨꯂꯤꯡ ꯀꯩꯅꯣꯗ ꯂꯥꯛꯄ ꯍꯥꯏꯕꯁꯤ ꯑꯣꯏꯕ ꯌꯥꯗꯕꯅꯤꯅ, ꯃꯥ ꯅꯣꯔꯃꯦꯜ ꯀꯣꯁꯇ ꯃꯁꯥꯅ ꯑꯦꯁꯦꯝꯕ꯭ꯂꯤ ꯗꯤꯖꯣꯜꯚ ꯇꯧꯔꯒꯗꯤ ꯚꯣꯠ ꯇꯧ, ꯊꯥ 6ꯀꯤ ꯃꯅꯨꯡꯗ, ꯆꯍꯤ 1ꯒꯤ ꯃꯅꯨꯡꯗ, ꯑꯗꯨ ꯑꯗꯥ ꯍꯥꯏꯕꯅꯆꯤꯡꯕ ꯄꯣꯠ ꯑꯁꯤ ꯃꯥꯏ ꯀꯣꯟꯁꯇꯤꯇ꯭ꯌꯨꯁꯟꯗ ꯃꯇꯦꯛ ꯃꯇꯦꯛꯀꯤ ꯄꯤꯕꯒꯤ ꯋꯥꯅꯤ꯫ PR extend ꯇꯧꯕ, ꯆꯍꯤ 3 ꯑꯦꯛꯁꯇꯦꯟ ꯇꯧꯕ ꯌꯥꯏ, ꯑꯅꯗꯔ ꯃꯌꯥꯝ ꯌꯥꯈ꯭ꯔꯦꯕꯀꯣ꯫ ꯀꯣꯟꯁꯇꯤꯇ꯭ꯌꯨꯁꯟꯒꯤꯗꯤ ꯂꯥꯞꯁꯦꯁ ꯍꯥꯏꯕ ꯂꯩꯔꯣꯏꯕꯀꯣ꯫ ꯑꯗꯨꯝ ꯊꯣꯛꯂꯛꯀꯅꯦꯕ, ꯃꯔꯤ ꯃꯔꯤ ꯃꯥꯒꯤ ꯂꯩꯔꯤꯕ ꯇ꯭ꯔꯦꯖꯔꯤ ꯕꯦꯟꯆꯇꯨꯅ ꯂꯧꯅꯤꯡꯕ ꯀꯩꯅꯣ ꯑꯃ ꯂꯧꯔꯛꯄ ꯀꯥꯟꯗ ꯀꯩꯁꯨ ꯀꯩꯅꯣ ꯇꯧꯔꯨꯕ ꯌꯥꯔꯣꯏꯕꯀꯣ꯫ ꯑꯗꯨꯗꯩꯗ ꯑꯩꯅ ꯁ꯭ꯂꯣꯒꯥꯟ ꯂꯥꯎꯕ ꯌꯥꯏ, ꯀꯣꯟꯁꯇꯤꯇ꯭ꯌꯨꯁꯟ ꯀꯔꯤ ꯀꯔꯤ, ꯀꯣꯟꯁꯇꯤꯇ꯭ꯌꯨꯁꯟ ꯍꯥꯠꯇꯣꯛꯑꯦ, ꯁꯤ ꯇꯣꯛꯑꯦ, ꯂꯧꯊꯣꯛꯑꯦ, ꯑꯗꯨ ꯇꯧ, ꯃꯦꯅꯤ ꯊꯤꯡꯁ ꯍꯥꯏꯕ ꯌꯥꯈ꯭ꯔꯦꯀꯣ꯫ ꯑꯗꯨꯅ ꯃꯣꯏꯒꯤ ꯋꯥꯅꯦꯕ꯫ ꯕꯠ ꯂꯨꯔꯤꯗꯤ ꯍꯥꯏꯔꯤꯕ ꯄꯣꯠ ꯑꯁꯤꯗ ꯃꯥꯅ ꯚꯣꯠ ꯇꯧ ꯍꯥꯏꯔꯒ ꯍꯦꯛꯇ ꯇꯧꯒꯗꯕ ꯅꯠꯇꯦ꯫ ꯃꯔꯝꯗꯤ ꯚꯣꯠ ꯇꯧꯗꯣꯔꯤꯗꯣ ꯃꯥꯒꯤ ꯀꯣꯟꯁꯇꯤꯇ꯭ꯌꯨꯁꯟꯒꯤ ꯃꯅꯨꯡꯗ ꯇꯧꯒꯗꯕꯅꯤ꯫ ꯏꯂꯦꯛꯁꯟ ꯀꯃꯤꯁꯟꯗ ꯗꯤꯔꯦꯛꯇꯤꯚ ꯑꯃ ꯆꯪꯉꯤ, ꯁꯤꯅꯤ, ꯁꯤꯅꯤ, ꯁꯤꯅꯤ ꯍꯥꯏꯕꯅꯆꯤꯡꯕ ꯃꯌꯥꯝ ꯆꯪꯉꯤ꯫ ꯑꯗꯒꯤ ꯒꯣꯔꯃꯦꯟꯗꯒꯤ ꯔꯤꯀꯣꯃꯦꯟꯗꯦꯁꯟ ꯆꯪꯒꯅꯤ꯫ ꯁꯤ ꯄ꯭ꯔꯣꯁꯦꯁ ꯃꯌꯥꯝ ꯂꯥꯛꯀꯅꯦꯕ꯫ ꯍꯦꯛꯇ ꯑꯩꯅ ꯇꯧꯔꯣ, ꯀꯪꯒ꯭ꯔꯦꯁꯀꯤ ꯄ꯭ꯔꯁꯤꯗꯦꯟꯠꯅ ꯇꯧꯔꯣ, ꯑꯃ ꯇꯧꯔꯣ ꯍꯥꯏꯔ ꯇꯧꯒꯗꯕ ꯅꯠꯇꯦꯕꯀꯣ꯫ ꯂꯩꯔꯤꯕ ꯄꯣꯠ ꯃꯌꯥꯝꯁꯤ ꯃꯥꯒꯤꯗꯤ ꯃꯥꯒꯤ ꯂꯩꯔꯤꯕ ꯄꯣꯠꯇꯣ ꯍꯥꯏꯐꯝ ꯊꯣꯛꯄꯒꯤ ꯇꯧꯔꯒꯗꯤ ꯐꯩꯗꯅ, ꯍꯥꯏꯗꯤ ꯆꯥꯟꯁ ꯑꯃꯗꯤ ꯐꯪꯉꯤꯗꯅ꯫ ꯏꯐ ꯑꯗꯨꯗ ꯂꯩꯔꯤꯕ ꯍꯧꯖꯤꯛꯀꯤ ꯂꯩꯔꯤꯕ ꯄꯤꯄꯜꯒꯤ ꯂꯩꯔꯤꯕ ꯁꯦꯟꯇꯤꯃꯦꯟ, ꯏꯃꯣꯁꯟ ꯃꯌꯥꯝꯁꯤꯡꯁꯤꯗ ꯑꯗꯨꯝ ꯚꯣꯠ ꯀꯥꯔꯛꯄꯁꯨ ꯌꯥꯏꯗꯅꯀꯣ꯫ ꯑꯗꯨꯒ ꯑꯗꯨꯒꯤ ꯀꯥꯔꯛꯀꯗꯧꯔꯤꯕ ꯒꯣꯔꯃꯦꯟꯗꯨꯅ ꯀꯔꯤ ꯄꯣꯔꯛꯄꯗ ꯉꯝꯒꯗꯒꯦ ꯍꯥꯏꯕꯗꯨꯅꯦꯕ ꯑꯩꯈꯣꯏꯅ ꯃꯣꯏꯅ ꯍꯥꯏꯒꯗꯕꯗꯤ꯫ ꯑꯗꯨꯗꯤ ꯍꯥꯏꯗꯕꯤꯗ, ꯑꯃ ꯇꯧꯗꯕꯤꯗ, ꯚꯣꯠ ꯅꯨꯡ ꯑꯗꯨ ꯑꯗꯥ ꯍꯥꯏꯕꯗꯣ, ꯑꯗꯨꯗꯤ ꯃꯥꯏ ꯀꯩꯅꯣꯗꯨꯒꯤ ꯋꯥꯅꯤ, ꯁꯦꯟꯇꯤꯃꯦꯟꯇꯨꯗ ꯇꯣꯡꯒꯦ ꯍꯥꯏꯕꯒꯤ ꯋꯥꯅꯤ꯫ ꯑꯗꯨꯒ ꯇꯁꯦꯡꯅ ꯚꯣꯠ ꯄꯥꯝꯕ ꯀꯩꯅꯣ ꯇꯧꯕ ꯂꯩꯇꯥꯔꯒꯗꯤ, ꯑꯩꯈꯣꯏꯅ ꯇꯧꯔꯒꯗꯤ, ꯍꯥꯏꯔꯤꯕ ꯄꯣꯠꯁꯤꯗ ꯑꯩꯈꯣꯏꯅ ꯂꯥꯛꯑꯒꯗꯤ, ꯑꯩꯈꯣꯏ ꯁꯤꯒꯨꯝꯕ ꯃꯅꯤꯄꯨꯔꯗ ꯁꯤꯒꯨꯝꯕ ꯑꯦꯁꯄꯤꯔꯦꯁꯟ ꯃꯌꯥꯝꯒꯤ ꯂꯩꯔꯤꯕ ꯑꯦꯛꯁꯄꯦꯛꯇꯦꯁꯟ ꯃꯌꯥꯝꯁꯤꯡ ꯑꯁꯦ ꯁꯤꯉꯩꯐꯥꯎꯗꯤ ꯑꯩꯈꯣꯏꯅ ꯊꯨꯡꯍꯟꯕ ꯉꯝꯒꯅꯤ ꯍꯥꯏꯗꯅꯀꯣ꯫ ꯁꯤꯉꯩꯗꯤ ꯃꯅꯤꯄꯨꯔꯒꯤ ꯏꯟꯇꯤꯒ꯭ꯔꯤꯇꯤꯗ, ꯃꯅꯤꯄꯨꯔꯒꯤ ꯂꯩꯔꯤꯕ ꯄꯤꯁ ꯑꯦꯟ ꯇ꯭ꯔꯦꯡꯀ꯭ꯋꯤꯂꯤꯇꯤꯗ ꯀꯪꯒ꯭ꯔꯦꯁꯅ ꯄꯥꯏꯔꯛꯑꯒꯗꯤ ꯁꯤꯁꯤꯉꯩꯗꯤ ꯑꯍꯣꯡꯕ ꯂꯥꯛꯍꯟꯕ ꯉꯝꯒꯅꯤ ꯍꯥꯏꯕꯅꯆꯤꯡꯕ ꯃꯈꯣꯏꯒꯤ ꯑꯣꯏꯕ ꯚꯤꯖꯟ ꯀꯩꯁꯨ ꯌꯥꯎꯗꯦꯕ꯫ ꯇꯁꯦꯡꯕꯒꯤ ꯌꯥꯎꯗꯦꯕꯀꯣ, ꯍꯥꯏꯔꯤꯕ ꯃꯌꯥꯝ ꯄꯨꯝꯅꯃꯛꯁꯤꯗ꯫ ꯑꯗꯨꯅ ꯚꯣꯠ ꯇꯧꯔꯣ, ꯀꯣꯟꯁꯇꯤꯇ꯭ꯌꯨꯁꯟ ꯑꯗꯨ ꯇꯧꯔꯦ, ꯑꯗꯥ ꯇꯧꯔꯦ ꯍꯥꯏꯕ ꯃꯥꯒꯤ ꯂꯤꯒꯦꯜ ꯀꯩꯅꯣꯗꯨꯗ ꯁꯨꯝ ꯌꯦꯡꯉ ꯍꯥꯏꯕꯩ ꯋꯥꯅꯦꯕꯀꯣ꯫ ꯑꯗꯨ ꯈꯛꯇꯅꯗꯤ ꯀꯩꯁꯨ ꯌꯥꯔꯣꯏ꯫ ꯃꯔꯝꯗꯤ ꯑꯩꯅ ꯌꯥꯔꯣꯏ ꯍꯥꯏꯁꯦ ꯍꯧꯖꯤꯛ ꯂꯩꯔꯤꯕ ꯔꯨꯂꯤꯡ ꯁꯧꯒꯠꯄꯒꯤ ꯅꯠꯇꯦ, ꯃꯥꯒꯤ ꯂꯣꯒꯤ ꯄ꯭ꯔꯣꯁꯤꯗꯤꯡꯁꯇꯨꯒꯤ ꯋꯥꯅꯦꯕ꯫ ꯍꯥꯏꯗꯤ ꯔꯨꯂꯤꯡ ꯂꯩꯔꯤꯕ ꯄꯣꯠꯁꯤꯁꯨ ꯇꯔꯥꯏꯅ ꯍꯦꯛꯇ ꯇꯣꯛꯀꯗꯕ ꯅꯠꯇꯦꯕ꯫ ꯃꯣꯏꯁꯨ ꯃꯣꯏꯒꯤ ꯄꯥꯡꯒꯜ ꯆꯥꯡꯌꯦꯡ ꯑꯃ ꯃꯣꯏꯁꯨ ꯈꯪꯉꯤꯕꯅꯦꯕ꯫ ꯍꯧꯖꯤꯛ ꯂꯩꯔꯤꯕ ꯃꯅꯤꯄꯨꯔꯒꯤ ꯁꯤꯆꯨꯋꯦꯁꯟꯁꯤꯗ BJPꯗ ꯀꯌꯥꯝ ꯇ꯭ꯔꯁ ꯗꯤꯐꯤꯁꯤꯠ ꯂꯩꯔꯦ, ꯀꯌꯥꯝ ꯐꯤꯕꯝ ꯐꯠꯇ꯭ꯔꯦ, ꯃꯔꯝꯗꯤ ꯑꯣꯖꯥ ꯕꯤꯃꯣꯜꯅ ꯊꯛ ꯂꯥꯎꯊꯣꯛꯂꯒ ꯚꯣꯠ ꯀꯥꯕꯗ ꯀꯩꯅꯣ ꯌꯥꯝ ꯂꯥꯏꯅ ꯀꯥꯈꯤꯗꯅꯀꯣ꯫ ꯑꯗꯨꯅ ꯑꯗꯨꯝ ꯈꯪꯉꯤꯕꯅꯦꯕ ꯃꯣꯏ ꯃꯌꯥꯝꯁꯤꯁꯨ ꯀꯩ ꯂꯩꯒꯗꯒꯦꯅ꯫ ꯑꯗꯨꯅ ꯂꯩꯔꯤꯕ ꯄꯣꯠ ꯃꯌꯥꯝꯁꯤꯡ ꯑꯁꯦ ꯍꯥꯏꯔꯤꯕ ꯄꯥꯏꯗ ꯇꯧꯒꯗꯕ ꯅꯠꯇꯦ꯫ ꯐꯤꯕꯝ ꯃꯇꯝ ꯈꯣꯡꯐ ꯚꯣꯠ ꯀꯥꯈꯤꯕ ꯌꯥꯏ, ꯚꯣꯠ ꯃꯥꯏꯊꯤꯕ ꯌꯥꯏ꯫ ꯑꯗꯨꯕꯨ ꯑꯩꯒꯤꯁꯨ ꯑꯩꯒꯤ ꯐꯤꯕꯝ ꯐꯔꯦ ꯍꯥꯏꯕ ꯃꯇꯝꯗꯨꯗ ꯊꯣꯛꯂꯛꯄ ꯅꯠꯇꯅꯗꯤ ꯍꯦꯛꯇ ꯂꯝꯕꯥ ꯇꯧꯁꯦꯅ ꯄꯥꯛ ꯊꯣꯛꯂꯛꯑꯣꯏꯕ꯫ ꯑꯣꯀꯦ꯫ ꯁꯤꯃꯈꯛꯇꯪ ꯁꯨꯃꯥꯏꯅ ꯊꯝꯖꯒꯦ꯫